ꯍꯜꯂꯣ ꯍꯜꯂꯣ. ꯇꯨꯝꯃꯤꯕꯣ? ꯍꯧꯒꯠꯇꯣꯔꯦ. ꯀꯩꯅꯣꯝ ꯍꯥꯏꯒꯦ ꯇꯧꯕꯅꯦ. ꯍꯥꯏꯌꯣ. ꯑꯩ ꯉꯁꯤ ꯊꯣꯛꯂꯛꯑꯅꯤꯌꯦ. ꯄꯨꯡ ꯀꯌꯥꯗ? ꯄꯨꯡ 3-4 ꯑꯗꯥꯏꯗ. ꯅꯪ ꯌꯥꯝ ꯎꯅꯤꯡꯉꯦ ꯂꯥꯛꯎꯗꯅ. ꯂꯥꯛꯇꯣꯏꯅꯤ ꯀꯩꯅꯣ. ꯍꯣꯏ ꯍꯣꯏ. ꯊꯝꯃꯒꯦꯀꯣ. ꯍꯣꯏ. ꯍꯣꯔꯦꯟꯅꯤꯀ ꯊꯥꯅꯈꯤꯕ ꯃꯇꯝ ꯋꯥꯅ ꯂꯦꯟꯗꯧꯔꯤ Yes, ꯐꯃꯟꯈ꯭ꯔꯦ. ꯍꯣꯔꯦꯟ ꯅꯨꯄꯤ ꯎꯅ ꯐꯪꯗ꯭ꯔꯒꯗꯤ ꯒꯥꯔꯤ ꯑꯦꯛꯁꯤꯗꯦꯟ ꯊꯣꯛꯑ ꯁꯤꯗꯣꯏꯅꯦ. ꯇꯨꯃꯤꯟ ꯂꯩꯖꯍꯧꯔꯒꯦ. ꯍꯜꯂꯣ. ꯍꯜꯂꯣ. ꯑꯩ ꯅꯣꯏ ꯊꯣꯡꯒꯥꯟ ꯂꯩꯔꯦ. ꯅꯪ ꯀꯌꯥꯝ ꯀꯨꯏꯗꯣꯏꯅꯣ? ꯑꯩ ꯊꯣꯛꯂꯛꯄꯒꯤ ꯑꯩꯈꯣꯏ ꯕꯥꯗꯣ ꯉꯟꯇꯥꯅ ꯍꯜꯂꯛꯑꯦ ꯑꯣꯐꯤꯁꯇꯩ, ꯑꯗꯨꯅ ꯉꯁꯤꯗꯤ ꯌꯥꯗꯧ ꯃꯥꯟꯗ꯭ꯔꯦ. ꯎꯄꯥꯏ ꯑꯃꯨꯛ ꯇꯧꯔ ꯊꯣꯛꯂꯛꯄ ꯌꯥꯔꯣꯏꯗ꯭ꯔꯣ ꯅꯪ? ꯌꯥꯗꯧ ꯃꯥꯟꯗ꯭ꯔꯦ. उननि खन्नलापनि उनदहन्बा तारेदो लाक्लम्मि हायन तंबियुको हंगलम्मि हायन हायबियु ngairammi haina tambiyu ko nungsira maruk nang